ꯃꯊꯪꯒꯤ ꯅꯨꯃꯤꯠꯅꯤ. ꯅꯨꯃꯤꯠꯀꯤ ꯑꯔꯪꯕ ꯃꯉꯥꯜ ꯑꯗꯨꯅ ꯃꯤꯠꯇ ꯌꯩꯔꯛꯄꯗ ꯅꯤꯛ ꯃꯃꯤꯠꯇꯨ ꯊꯛꯀꯠꯂꯗꯨꯅ ꯇꯨꯝꯂꯝꯕꯗꯒꯤ ꯎꯏꯔꯨꯝ ꯃꯃꯤꯠꯇꯨ ꯃꯈꯨꯠꯅ ꯈꯨꯝꯗꯨꯅ ꯍꯧꯒꯠꯂꯛꯂꯤ. ꯉꯛꯁꯝꯗꯨ ꯄꯥꯏꯔꯒ ꯍꯥꯏꯐꯦꯠ ꯁꯨꯛꯇꯣꯛꯂꯤ. ꯌꯥꯝꯕꯣꯡ, ꯀꯩꯗꯧꯔꯒꯦ? ꯅꯤꯛ ꯃꯥꯒꯤ ꯃꯅꯤꯡꯂꯣꯝꯗ ꯑꯣꯟꯊꯣꯛꯇꯨꯅ ꯌꯦꯡꯂꯤ. ꯂꯥꯏꯖꯥ ꯃꯁꯝ ꯑꯁꯣꯠꯄꯗꯨ ꯇꯩꯊꯣꯛꯇꯨꯅ ꯂꯩꯔꯝꯂꯤ. ꯅꯤꯛ ꯍꯥꯟꯅꯒꯤ ꯑꯗꯨꯃꯥꯏꯅ ꯑꯣꯟꯁꯤꯜꯂꯛꯂꯒ ꯀꯩꯁꯨ ꯇꯧꯗꯦꯗ. ꯉꯛꯁꯝꯁꯦ ꯅꯥꯕ. ꯉꯛꯁꯝ ꯅꯥꯔꯒ ꯀꯩꯁꯨ ꯇꯧꯗꯦꯅꯦ. ꯑꯩꯃꯨꯛ ꯇꯩꯕꯤꯒꯦ. ꯌꯥꯔꯦ, ꯇꯩꯔꯔꯣꯏ. ꯂꯥꯏꯖꯥ ꯃꯁꯝ ꯇꯩꯊꯣꯛꯂꯝꯕ ꯇꯥꯋꯦꯜꯗꯨ ꯏꯟꯁꯤꯜꯂꯤ. ꯑꯗꯨꯒ ꯃꯨꯞ ꯑꯃ ꯂꯧꯔꯗꯨꯅ ꯅꯤꯛꯀꯤ ꯃꯅꯥꯛꯇ ꯂꯥꯛꯂꯤ. ꯂꯥꯏꯖꯥꯅ, ꯌꯥꯝꯕꯣꯡ, ꯎꯞꯄꯒ ꯂꯩꯌꯣ. ꯌꯥꯔꯦ. ꯑꯩꯁꯦ ꯅꯆꯜꯃꯛꯅꯤ ꯈꯟꯕ ꯅꯠꯇ꯭ꯔꯣ? ꯑꯗꯨꯛ ꯌꯥꯝ ꯀꯨꯏꯕ. ꯍꯟꯗꯛꯃꯨꯛꯇꯤ ꯅꯤꯛ ꯋꯥ ꯉꯥꯡꯂꯛꯈꯤꯗ꯭ꯔꯦ. ꯁꯣꯐꯥ ꯑꯗꯨꯗ ꯎꯞꯂꯒ ꯂꯩ. ꯂꯥꯏꯖꯥꯁꯨ ꯂꯩꯃꯥꯏꯗ ꯈꯨ ꯀꯨꯜꯂꯗꯨꯅ ꯅꯤꯛꯀꯤ ꯉꯛꯁꯝꯗꯨꯗ ꯃꯨꯞ ꯇꯩꯕꯤꯔꯤ. ꯁꯨꯝ ꯇꯨꯃꯤꯟ ꯂꯩꯔꯝꯕꯗꯒꯤ ꯅꯤꯛ ꯋꯥ ꯉꯥꯡꯂꯛꯏ. ꯂꯥꯏꯖꯥ, ꯀꯩ ꯍꯥꯏꯒꯦ ꯌꯥꯝꯕꯣꯡ? ꯅꯪ ꯌꯥꯝꯕꯨꯡꯗ ꯁꯥꯎꯕ꯭ꯔꯣ? ꯂꯥꯏꯖꯥ ꯀꯩꯁꯨ ꯈꯟꯗꯅ ꯅꯣꯡꯃꯤ ꯈꯨꯝꯂꯛꯏ. ꯀꯩꯒꯤ ꯁꯥꯎꯗꯣꯏꯅꯣ ꯌꯥꯝꯕꯣꯡ? ꯃꯔꯝꯁꯨ ꯂꯩꯇꯅ. ꯋꯥꯗꯨ ꯍꯥꯏꯕ ꯂꯣꯏꯗ꯭ꯔꯤꯉꯩ ꯂꯥꯏꯖꯥꯅ ꯃꯔꯛ ꯊꯠꯂꯒ, ꯌꯥꯝꯕꯣꯡ, ꯁꯅꯥꯗꯣ ꯆꯥꯛ ꯂꯥꯝꯃꯦ ꯍꯥꯏꯍꯧꯕꯅꯦ. ꯑꯩ ꯃꯥꯒꯤ ꯀꯩꯅꯣꯝꯇ ꯁꯦꯝꯕꯤꯔꯨꯈꯤꯒꯦ. ꯑꯩ ꯀꯨꯝꯃꯒꯦꯀꯣ. ꯑꯁꯤ ꯍꯥꯏꯔꯒ ꯊꯣꯛꯈ꯭ꯔꯦ. ꯅꯤꯛꯁꯨ ꯂꯥꯏꯖꯥ ꯊꯣꯛꯈꯤꯕꯒ ꯅꯨꯡꯉꯥꯏꯇꯕꯒꯤ ꯃꯤꯠꯌꯦꯡꯗ ꯌꯦꯡꯍꯧꯔꯤ. ꯁꯣꯝꯗ ꯂꯥꯏꯖꯥꯁꯨ ꯆꯥꯗꯨ ꯍꯥꯟꯅ ꯁꯠ ꯂꯣꯟꯊꯣꯛꯏ. ꯑꯗꯨꯒ ꯑꯃꯨꯛ ꯆꯥꯛ ꯊꯥꯒꯠꯄ ꯍꯧꯏ. ꯂꯥꯏꯖꯥꯅ, ꯁꯅꯥ, ꯏꯔꯨ ꯂꯨꯊꯣꯛꯁꯤꯔꯥ? ꯁ꯭ꯀꯨꯜ ꯆꯠꯄ ꯊꯦꯡꯈꯤꯅꯦ. ꯔꯁꯦꯜꯅ, ꯃꯃꯥ, ꯑꯩ ꯁ꯭ꯀꯨꯜ ꯆꯠꯄ ꯇꯜꯂꯦ. ꯍꯩꯃꯥ, ꯀꯩꯒꯤꯅꯣ? ꯇꯜꯂꯦ, ꯋꯥꯏꯕ. ꯃꯃꯥꯅꯅꯦ, ꯋꯥꯗꯅꯕ ꯑꯆꯥꯄꯣꯠ ꯍꯥꯞꯄꯤꯗꯣꯏꯅꯦ. ꯆꯠꯂꯣ, ꯕꯥꯠꯔꯨꯝꯗ ꯂꯩꯔꯝꯃꯣ. ꯔꯁꯦꯜꯁꯨ ꯃꯣꯏꯒꯤ ꯕꯥꯠꯔꯨꯝꯗꯨꯗ ꯆꯪꯈ꯭ꯔꯦ. ꯅꯤꯛꯅ, ꯁꯅꯥ, ꯂꯥꯛꯑꯣ. ꯄꯄꯥꯒꯅꯦ ꯏꯔꯨ ꯂꯨꯔꯨꯔꯁꯤ. ꯔꯁꯦꯜꯅ, ꯇꯜꯂꯦ. ꯄꯥ, ꯀꯩꯒꯤꯅꯣꯅꯦ? ꯃꯃꯥꯅ ꯂꯨꯗꯣꯏꯅꯦ. ꯃꯃꯥꯗꯣ ꯊꯕꯛ ꯆꯤꯜꯂꯝꯒꯅꯤꯅꯦ. ꯄꯄꯥ ꯂꯨꯕꯤꯒꯦ ꯂꯥꯛꯑꯣ. ꯉꯝꯃꯔꯣꯏ, ꯃꯃꯥꯅ ꯂꯨꯗꯣꯏꯅꯦ. ꯅꯤꯛꯁꯨ ꯋꯥ ꯃꯈꯥ ꯇꯥꯔꯝꯗꯅ ꯕꯥꯠꯔꯨꯝꯗ ꯆꯪꯈ꯭ꯔꯦ. ꯂꯥꯏꯖꯥꯁꯨ ꯃꯥꯒꯤ ꯆꯥꯛ ꯁꯔꯨꯛꯇꯨ ꯊꯤꯕꯤꯔꯝꯂꯒ ꯔꯁꯦꯜꯕꯨ ꯏꯔꯨ ꯂꯨꯖꯕ ꯀꯥꯈꯠꯂꯛꯂꯤ. ꯂꯥꯏꯖꯥꯅ, ꯁꯅꯥ, ꯂꯥꯛꯑꯣ. ꯔꯁꯦꯜꯁꯨ ꯍꯥꯞꯄꯦꯟ ꯃꯆꯥ ꯑꯃ ꯁꯦꯠꯂꯒ ꯂꯥꯛꯂꯤ. ꯑꯅꯤꯃꯛ ꯊꯣꯡꯖꯤꯜ ꯄꯥꯟꯗꯨꯗ ꯂꯦꯞꯂꯤ. ꯂꯥꯏꯖꯥꯅ ꯊꯣꯡꯗꯨ ꯍꯥꯡꯗꯣꯛꯄꯒ ꯅꯤꯛꯅ ꯊꯣꯔꯛꯄꯒ ꯃꯄꯥ ꯆꯥꯅꯈ꯭ꯔꯦ. ꯂꯥꯏꯖꯥꯒꯤ ꯃꯃꯥꯏꯗꯨ ꯅꯤꯛꯀꯤ ꯃꯊꯕꯥꯛꯇ ꯊꯝꯖꯤꯜꯂꯤ. ꯂꯥꯏꯖꯥ ꯈꯔ ꯍꯟꯗꯣꯛꯂꯒ, ꯑꯌꯣ! ꯅꯤꯛ ꯄꯥꯈꯠꯂꯞꯇꯧꯅ, ꯁꯣꯛꯄ꯭ꯔꯣ? ꯂꯥꯏꯖꯥ ꯃꯅꯥꯇꯣꯟꯗꯨ ꯅꯥꯜꯂꯒ, ꯀꯩꯁꯨ ꯇꯧꯗꯤꯌꯦ. ꯂꯥꯏꯖꯥꯗꯨ ꯉꯁꯥꯏ ꯃꯈꯩ ꯋꯥꯈꯜ ꯑꯣꯏꯔꯨꯗꯕꯅꯤ. ꯃꯥꯅ ꯅꯣꯡꯈꯠꯂꯛꯄꯗ ꯅꯤꯛꯁꯨ ꯐꯨꯔꯤꯠ ꯑꯃꯠꯇ ꯌꯥꯎꯔꯝꯗꯦ. ꯇꯥꯋꯦꯜ ꯑꯃ ꯁꯦꯠꯂꯗꯨꯅ ꯐꯈ꯭ꯔꯕ ꯃꯁꯥꯗꯨꯒ ꯍꯥꯏꯐꯦꯠ ꯃꯈ꯭ꯋꯥꯡ ꯃꯦꯠꯂꯒ ꯂꯦꯞꯇꯨꯅ ꯂꯩꯔꯝꯃꯤ. ꯃꯗꯨ ꯎꯕꯗ ꯍꯥꯏꯔꯞ ꯏꯀꯥꯏꯕꯗꯨ ꯈꯥꯡꯂꯗꯨꯅ ꯔꯁꯦꯜꯗ ꯑꯣꯟꯁꯤꯜꯂꯒ, ꯁꯅꯥ, ꯂꯥꯛꯑꯣ. ꯑꯁꯨꯝꯅ ꯆꯪꯈ꯭ꯔꯦ. ꯅꯤꯛꯁꯨ ꯃꯆꯤꯟꯗꯨ ꯍꯥꯏꯐꯦꯠ ꯆꯤꯡꯈꯠꯂꯗꯨꯅ ꯅꯣꯛꯃꯤ ꯂꯩꯍꯧꯔꯤ. ꯉꯥꯏꯍꯥꯛꯀꯤ ꯃꯇꯨꯡꯗ ꯅꯤꯛꯁꯨ ꯃꯣꯏꯒꯤ ꯕ꯭ꯔꯤꯛꯐꯤꯜꯗꯨ ꯇꯝꯅ ꯂꯥꯛꯂꯤ. ꯅꯤꯛꯅ, ꯄꯨꯟꯁꯤꯕꯥ, ꯅꯪꯁꯨ ꯂꯨꯍꯣꯡꯗꯧꯔꯦ ꯍꯥꯏꯕ ꯄꯥꯎ ꯇꯥꯏꯅꯦ? ꯍꯣꯏ ꯁꯥꯔ. ꯄꯩꯁꯥ ꯅꯨꯡꯁꯥꯒꯤ ꯑꯋꯥꯠꯄ ꯂꯩꯔꯁꯨ ꯑꯗꯨꯝ ꯍꯥꯏꯔꯛꯎꯀꯣ. ꯁꯥꯔ, ꯌꯥꯅꯤꯗ. ꯑꯩ ꯑꯗꯨꯝ ꯌꯥꯅꯕ ꯁꯤꯜꯂꯦ. ꯁꯥꯔꯅꯁꯨ ꯇꯣꯂꯣꯞ ꯌꯥꯝ ꯐꯖꯅ ꯑꯗꯨꯝ ꯄꯤꯕꯤꯔꯦ. ꯅꯤꯛ ꯃꯥꯒꯤ ꯋꯥꯂꯦꯠꯇꯒꯤ ATM ꯀꯥꯔꯗ ꯑꯃ ꯂꯧꯊꯣꯔꯛꯂꯒ ꯄꯨꯟꯁꯤꯕꯗ ꯄꯤꯔꯛꯂꯤ. ꯄꯨꯟꯁꯤꯕ ꯉꯛꯅ, ꯀꯩꯅꯣ ꯁꯥꯔ? ꯅꯤꯛ ꯅꯣꯛꯐꯦꯠ ꯇꯧꯔꯗꯨꯅ, ꯂꯧꯁꯜꯂꯣ. ꯅꯪꯒꯤ ꯑꯋꯥꯠ ꯑꯄꯥ ꯁꯤꯗꯒꯤ ꯑꯗꯨꯝ ꯁꯤꯖꯤꯟꯅꯧꯋꯣ. ꯅꯠꯇꯦ ꯁꯥꯔ, ꯑꯗꯨꯃꯥꯏꯅ ꯇꯧꯕꯤꯅꯣ. ꯑꯄꯪꯁꯤꯗꯤ. ꯍꯧꯖꯤꯛꯇꯤ ꯁꯦꯜ ꯌꯥꯎꯗ꯭ꯔꯗꯤꯅꯦ ꯊꯕꯛ ꯑꯝꯇ ꯃꯥꯏ ꯄꯥꯛꯇꯕꯅꯦ. ꯅꯪꯅ ꯃꯥꯕꯨ ꯊꯃꯣꯏ ꯁꯦꯡꯅ ꯅꯨꯡꯁꯤꯔꯝꯕ ꯌꯥꯏ. ꯑꯗꯨꯒ ꯃꯥꯅꯁꯨ ꯅꯪꯕꯨ ꯅꯨꯡꯁꯤꯔꯝꯕ ꯌꯥꯏ. ꯑꯗꯨꯕꯨ ꯁꯦꯜ ꯖꯣꯕ ꯂꯩꯇ꯭ꯔꯒꯗꯤ ꯊꯕꯛ ꯑꯃ ꯇꯧꯅꯤꯡꯕꯗ
ꯈꯟꯖꯥꯟꯅꯗꯨꯅ ꯑꯗꯨꯝ ꯂꯩꯕꯅꯤ ꯁꯝꯅ ꯍꯥꯏꯔꯕꯗ ꯍꯩꯖꯤꯡꯄꯣꯠꯇ ꯌꯦꯡꯉꯨꯅꯦ ꯅꯪꯅꯗꯤ ꯂꯩꯇ꯭ꯔꯦ ꯍꯥꯏꯗꯨꯅ ꯑꯆꯥꯄꯣꯠꯇꯣ ꯈꯔ ꯑꯗꯨꯝ ꯇꯧꯔꯒ ꯇꯣꯛꯂꯒꯦ ꯍꯥꯏꯅꯤ ꯃꯥꯅꯁꯨ ꯑꯗꯨꯝ ꯍꯣꯏ ꯈꯨꯝꯃꯛꯀꯅꯤ ꯌꯥꯔꯛꯀꯅꯦꯕ ꯑꯗꯨꯕꯨ ꯑꯆꯥꯄꯣꯠꯇꯨ ꯐꯖꯗ꯭ꯔꯒꯗꯤ ꯃꯥꯁꯨ ꯃꯃꯥꯟꯅꯕꯤ ꯃꯌꯥꯝꯒꯤ ꯃꯥꯡꯗ ꯏꯀꯥꯏꯗꯣꯏꯅꯤ ꯈ꯭ꯋꯥꯏ ꯃꯔꯨ ꯑꯣꯏꯕ ꯍꯩꯖꯤꯡꯄꯣꯠꯁꯦ ꯌꯥꯝ ꯂꯨꯕꯅꯤꯀꯣ ꯑꯆꯥꯄꯣꯠ ꯌꯥꯝ ꯍꯥꯞꯄꯤꯒ ꯌꯥꯝ ꯍꯥꯞꯇꯦꯒ ꯌꯥꯝ ꯍꯥꯏꯅꯕꯅꯤ ꯑꯗꯨꯅ ꯑꯃꯨꯛꯇꯪ ꯍꯣꯡꯕ ꯂꯨꯍꯣꯡꯕꯅꯤ ꯐꯖꯅ ꯇꯅꯥꯟ ꯇꯅꯥꯟꯅ ꯄꯥꯡꯊꯣꯛꯎ ꯃꯤꯅ ꯐꯖꯩ ꯍꯥꯏꯅꯅꯕ ꯍꯧꯖꯤꯛꯇꯤ ꯃꯤꯒꯤ ꯑꯁꯣꯏꯕ ꯑꯃꯠꯇ ꯎꯕ ꯌꯥꯗ꯭ꯔꯕꯅꯤ ꯅꯣꯡꯅꯗꯣꯏꯒꯤ ꯃꯉꯛꯇꯣ ꯊꯥꯡꯒꯠꯇꯨꯅ ꯂꯩꯔꯕꯅꯤ ꯒ꯭ꯌꯥꯟ ꯇꯥꯎꯅꯦ ꯅꯪꯕꯣ ꯁꯔ ꯑꯗꯨꯃꯗꯤ ꯌꯥꯝ ꯆꯨꯝꯃꯤ ꯍꯧꯖꯤꯛꯀꯥꯟꯒꯤ ꯃꯤꯁꯤꯡꯁꯦ ꯁꯦꯜ ꯄꯥꯏꯕ ꯃꯤꯇꯅ ꯃꯤ ꯑꯣꯏꯅ ꯎꯏ ꯈꯔ ꯑꯇꯣꯟ ꯑꯇꯥꯁꯤꯡꯕꯨꯅ ꯃꯤ ꯑꯣꯏꯅ ꯎꯕꯤꯗ꯭ꯔꯦ ꯑꯗꯨꯅꯤ ꯂꯨꯍꯣꯡꯕ ꯍꯥꯏꯕꯁꯤꯗꯤ ꯃꯑꯣꯡ ꯃꯥꯟꯗꯅ ꯄꯩꯁꯥꯒꯤ ꯃꯊꯧ ꯉꯥꯛꯇꯅꯤ ꯁꯦ ꯑꯗꯨꯅ ꯁꯤ ꯂꯧꯁꯤꯜꯂꯣ ꯁꯔ ꯑꯩꯕꯨ ꯀꯣꯛ ꯂꯧꯁꯤꯜꯂꯣꯅꯦ ꯄꯨꯟꯁꯤꯕꯁꯨ ꯇꯞꯅ ꯃꯈꯨꯠꯇꯨ ꯇꯤꯡꯊꯣꯔꯛꯇꯨꯅ ꯅꯤꯛꯅ ꯄꯤꯔꯛꯂꯤꯕ ATM ꯀꯥꯔꯗꯇꯨ ꯂꯧꯁꯤꯜꯂꯤ ꯁꯔꯒꯤ ꯇꯧꯕꯤꯃꯜꯁꯦ ꯑꯩ ꯄꯨꯟꯁꯤꯒꯤ ꯀꯥꯎꯖꯔꯣꯏ ꯅꯤꯛ ꯋꯥꯗꯤ ꯉꯥꯡꯗꯦ ꯅꯣꯛꯐꯦꯠ ꯇꯧꯃꯛ ꯇꯧꯔꯛꯂꯤ ꯂꯥꯏꯖꯥ ꯃꯇꯣꯝꯇ ꯌꯨꯝꯗ ꯂꯩꯕꯗꯨ ꯅꯨꯡꯉꯥꯏꯖꯗꯦ ꯔꯁꯦꯜꯒ ꯌꯨꯝꯗ ꯈꯔ ꯂꯥꯡ ꯂꯩꯖꯕꯗꯨꯅ ꯍꯦꯟꯅ ꯅꯨꯡꯉꯥꯏꯖꯩ ꯃꯥꯁꯨ ꯇꯧꯐꯝ ꯈꯪꯗ꯭ꯔꯗꯨꯅ ꯌꯨꯝꯒꯤ ꯑꯀꯣꯏꯕꯗꯨ ꯁꯨꯝ ꯆꯠꯇꯨꯅ ꯌꯦꯡꯂꯤ ꯇꯣꯡꯂꯤꯕ ꯆꯄꯜ ꯑꯗꯨ ꯂꯧꯊꯣꯛꯂꯗꯨꯅ ꯂꯣꯟ ꯒ꯭ꯔꯥꯁ ꯑꯗꯨꯗ ꯆꯠꯄꯤ ꯁꯥꯟꯅꯗꯨꯅ ꯂꯩ ꯃꯥꯗꯤ ꯑꯗꯨꯒꯨꯝꯕꯗꯨ ꯑꯃꯨꯛꯇ ꯎꯗ꯭ꯔꯤꯕꯅꯤ ꯑꯌꯥ ꯁꯤꯗꯤ ꯌꯥꯝ ꯅꯨꯡꯉꯥꯏꯌꯦ ꯅꯥꯄꯤꯅꯤ ꯒꯥꯏꯅ ꯄꯤꯛꯇ꯭ꯔꯨ ꯄꯤꯛꯈꯦ ꯑꯀꯣꯏꯕꯗꯨ ꯁꯨꯝ ꯆꯠꯇꯨꯅ ꯌꯦꯡꯂꯛꯄꯗ ꯑꯃꯨꯛꯁꯨ ꯎꯔꯛꯏ ꯒꯝꯂꯥꯗ ꯅꯦꯝꯅ ꯄꯥꯜꯂꯤꯕ ꯀꯣꯝꯂꯥ ꯃꯆꯥꯁꯤꯡ ꯑꯗꯨ ꯂꯥꯏꯖꯥ ꯄ꯭ꯔꯞ ꯆꯪꯁꯤꯜꯂꯗꯨꯅ ꯀꯣꯝꯂꯥ ꯑꯃ ꯐꯠꯊꯗꯠꯂꯤ ꯃꯣꯏꯗꯤ ꯁꯨꯝꯕꯁꯦ ꯑꯃꯠꯇ ꯆꯥꯔꯝꯃꯣꯏ ꯃꯀꯨꯗꯨ ꯈꯣꯛꯂꯒ ꯃꯁꯨꯡ ꯑꯃ ꯆꯥꯁꯤꯜꯂꯤ ꯈꯪꯄ꯭ꯔꯦꯛ ꯈꯪꯅ ꯑꯣꯏꯃꯥ ꯁꯤꯟꯇ꯭ꯔꯤꯛ ꯁꯤꯜꯂꯝꯕꯗꯨꯗ ꯂꯥꯏꯖꯥ ꯃꯃꯤꯠꯀꯗꯨ ꯂꯣꯏꯅ ꯐꯩꯖꯩ ꯆꯤꯡꯂꯤ ꯀꯅꯥꯅ ꯆꯥꯏꯒꯦ ꯑꯁꯨꯛ ꯁꯤꯟꯕꯁꯤꯕꯣ ꯀꯥꯎꯕꯨ ꯀꯥꯎꯏꯅꯦ ꯐꯤ ꯐꯧꯔꯝꯕꯅꯦ ꯂꯥꯏꯖꯥ ꯃꯣꯏꯒꯤ ꯇꯦꯔꯦꯁꯇꯨ ꯇꯝꯅ ꯑꯃꯨꯛ ꯀꯥꯈꯠꯂꯛꯂꯤ ꯁꯤꯔꯦꯗ ꯌꯨꯝꯅꯦꯅ ꯑꯁꯨꯛ ꯌꯥꯝꯅ ꯋꯥꯡꯅ ꯁꯥꯕꯁꯤꯕꯣ ꯄꯩꯁꯥ ꯑꯗꯨꯝ ꯄꯥꯝꯃꯨꯏꯅꯦ ꯑꯀꯪꯕ ꯐꯤꯁꯤꯡꯗꯨ ꯁꯨꯝ ꯂꯧꯁꯤꯜꯂꯒ ꯃꯈꯨꯠꯇ ꯌꯥꯟꯁꯤꯜꯂꯤ ꯂꯣꯏꯔꯗꯨꯅ ꯆꯠꯀꯦ ꯍꯥꯏꯗꯨꯅ ꯍꯦꯛ ꯃꯃꯥꯏ ꯂꯩꯊꯣꯔꯛꯄꯒ ꯑꯦꯛꯋꯥꯔꯤꯌꯝ ꯑꯃ ꯂꯩꯕꯗꯨ ꯎꯔꯛꯂꯝꯃꯤ ꯑꯗꯨꯒꯨꯝꯕꯗꯨ ꯃꯥꯗꯤ ꯑꯃꯨꯛ ꯐꯥꯎꯕ ꯎꯖꯗ꯭ꯔꯤꯕꯅꯤꯅ ꯆꯪꯁꯤꯜꯂꯒ ꯌꯦꯡꯉꯤ ꯀꯩ ꯉꯥꯅꯣ ꯁꯤꯕꯣ ꯃꯔꯥꯡ ꯂꯥꯡꯕꯤꯒ ꯌꯥꯝ ꯌꯥꯎꯏ ꯎꯀꯥꯕꯤꯁꯨ ꯃꯥꯟꯗꯦꯅꯦ ꯉꯥꯃꯨꯁꯨ ꯅꯠꯇꯤꯌꯦ ꯃꯣꯔꯦ ꯇꯨꯡꯍꯟꯕꯤ ꯑꯣꯏꯖꯥꯠꯂꯣ ꯍꯩꯃꯥ ꯄꯨꯛꯂꯥꯎꯕꯤ ꯑꯔꯥꯡꯕꯁꯨ ꯌꯥꯎꯏꯅꯦ ꯃꯕꯨꯛꯀꯁꯤ ꯇꯍꯤ ꯌꯥꯝ ꯀꯪꯉꯤ ꯂꯥꯏꯖꯥ ꯋꯥꯈꯜ ꯑꯃ ꯂꯥꯛꯂꯗꯨꯅ ꯃꯈꯥꯗ ꯄ꯭ꯔꯞ ꯀꯨꯝꯊꯔꯛꯂꯤ ꯐꯤꯁꯤꯡ ꯑꯗꯨ ꯃꯐꯝ ꯆꯥꯅ ꯊꯝꯂꯝꯂꯒ ꯃꯃꯥꯁꯤꯒꯤ ꯃꯅꯥꯛꯇ ꯂꯥꯛꯂꯤ ꯏꯃꯥꯁꯤ ꯀꯩ ꯍꯥꯏꯒꯦ ꯂꯥꯏꯖꯥ ꯃꯀꯣꯛꯇꯨ ꯍꯥꯏꯐꯦꯠ ꯑꯣꯠꯂꯒ ꯑꯩꯈꯣꯏꯒꯤ ꯏꯟ ꯂꯩꯕ꯭ꯔꯣ ꯍꯩꯃꯥ ꯀꯩꯗꯧꯒꯦ ꯍꯥꯏꯅꯣꯅꯦ ꯂꯩꯕ꯭ꯔꯣꯕ ꯑꯝꯇ ꯄꯤꯌꯣꯕ ꯂꯩꯌꯦ ꯏꯃꯥꯁꯤ ꯄꯤꯌꯨꯔꯥ ꯅꯪ ꯑꯗꯨꯝ ꯂꯧꯔꯒꯦꯔꯣ ꯏꯃꯥꯁꯤ ꯑꯩ ꯑꯗꯨꯝ ꯂꯧꯔꯒꯦ ꯁꯪꯒꯣꯏ ꯃꯊꯛꯇꯅꯦ ꯍꯪꯒꯦꯟꯒ ꯄꯨꯂꯞ ꯌꯥꯟꯁꯤꯜꯂꯒ ꯊꯝꯕꯅꯤ ꯑꯩꯈꯣꯏꯒꯤ ꯏꯅꯦꯝꯄꯣꯛꯇꯣ ꯊꯥꯏꯅ ꯏꯟ ꯆꯤꯡꯕ ꯌꯥꯝ ꯀꯜꯂꯤ ꯃꯥꯅ ꯆꯤꯡꯂꯝꯕꯒꯤꯅꯤ ꯁꯨꯝ ꯅꯨꯡꯁꯤꯗꯅ ꯊꯝꯃꯤꯕ ꯑꯣ ꯏꯃꯥꯁꯤ ꯑꯗꯨꯗꯤ ꯑꯩ ꯂꯧꯔꯒꯦ ꯂꯥꯏꯖꯥꯁꯨ ꯁꯪꯒꯣꯏ ꯃꯊꯛꯇꯒꯤ ꯍꯪꯒꯦꯟꯒ ꯏꯟꯒꯗꯨ ꯂꯧꯊꯔꯤ ꯑꯗꯨꯒ ꯏꯟꯗꯨꯁꯨ ꯍꯪꯒꯦꯟꯗꯨꯗ ꯐꯖꯅ ꯄꯥꯟꯁꯤꯜꯂꯤ ꯂꯥꯏꯖꯥ ꯍꯪꯒꯦꯟꯒꯗꯨ ꯃꯅꯤꯡꯂꯣꯝꯗ ꯊꯥꯡꯀꯠꯇꯨꯅ ꯂꯥꯛꯂꯤ ꯑꯗꯨꯋꯥꯏꯗ ꯌꯨꯝ ꯁꯥꯈꯤꯕꯒꯤ ꯋꯥ ꯃꯌꯥꯝ ꯑꯃ ꯄꯩꯗꯨꯅ ꯂꯩꯔꯤꯕ ꯑꯗꯨꯗꯒꯤ ꯄꯧꯔꯥ ꯑꯣꯏꯕ ꯌꯥꯕ ꯑꯃ ꯈꯜꯂꯤ ꯄꯧꯔꯥꯗꯨ ꯁꯦꯝꯂꯤ ꯄꯨꯝꯅꯃꯛꯇꯨ ꯂꯣꯏꯔꯕ ꯇꯨꯡꯗ ꯂꯥꯏꯖꯥ ꯄꯨꯈ꯭ꯔꯤ ꯃꯆꯥ ꯑꯃ ꯂꯩꯔꯤꯕ ꯅꯥꯀꯟꯒꯤ ꯑꯀꯣꯏꯕꯗꯨ ꯅꯨꯡꯅ ꯈꯥꯗꯨꯅ ꯂꯩꯔꯤꯕꯗꯨꯗ ꯉꯥ ꯈꯔ ꯆꯥꯕ ꯎꯔꯦ ꯃꯐꯝ ꯑꯗꯨꯗ ꯏꯟ ꯆꯤꯡꯅꯕ ꯍꯥꯏꯗꯨꯅ ꯁꯦꯝ ꯁꯥꯔꯤ ꯏꯟꯗꯨ ꯊꯥꯔꯝꯂꯕ ꯇꯨꯡꯗ ꯉꯥ ꯍꯥꯞꯅꯕ ꯍꯥꯏꯗꯨꯅ ꯕꯥꯔꯇꯤꯟ ꯂꯧꯕ ꯆꯠꯈ꯭ꯔꯦ ꯕꯥꯔꯇꯤꯟꯗꯨ ꯂꯧꯔꯨꯕ ꯍꯦꯛ ꯍꯜꯂꯛꯄꯒ ꯏꯟꯗꯨ ꯁꯣꯡꯒꯠꯇꯨꯅ ꯌꯦꯡꯂꯤ ꯉꯁꯥꯡ ꯈꯔꯒ 15 ꯉꯥ ꯃꯆꯥ ꯈꯔꯒ ꯌꯥꯎꯔꯛꯂꯤ ꯂꯥꯏꯖꯥꯗꯤ ꯉꯥꯒ ꯌꯥꯎꯔꯛꯄꯗꯨꯗ ꯕꯤꯠ ꯌꯥꯝ ꯂꯩꯈꯠꯂꯛꯂꯤ ꯏꯟ ꯑꯗꯨꯁꯨ ꯊꯥꯗꯈ꯭ꯔꯦ ꯃꯤꯅꯠꯁ ꯀꯥꯡꯗꯦ ꯂꯥꯏꯖꯥꯅ ꯏꯟꯗꯨ ꯄꯪꯁꯣꯟꯗ ꯁꯣꯜꯂꯤ ꯉꯥ ꯑꯗꯨꯁꯨ ꯑꯗꯨꯝ ꯑꯃ ꯑꯅꯤ ꯌꯥꯎꯔꯛꯂꯤ
Laiza ngadu hapnabu hotnaringay hangendu khara paisilaktuna purit amadi phanekdu thengaktuna laikhom khara su taikhre. As maha chandan siliba ahan basida loi teheleba ngana nga phabane. Tanjaduda moigi gate lomda hon khonglakpagi khonjel tarai. Laiza haivet chepthaduna yengli sum khonglaga leibaduda laikhomdagi kaidagi tairiba makhuttu magi purit maningda sasa taisinkhre aduga gate tu hangba lakli. Kaino moigi singarangdi gate hangnaba ani hom lehongdaina aduga ngasina kailotkraba. Laiza su ngangna gate tu hangdi nikna leptuna leirambadu ubada mamittu arai ke chongthoktuna yengduna laikhre. Dauriba mataw aduda niksu Laiza bu ngakna tumina yengduna leiri. Laiza mafi marol gado laikhomna pungloi loirabani. Mafi marol duda natte mamai nak chep adusu laikhom tairi. Nikna Karino tairiduna kaino laikhom ngakta. security singdu hatu chansilakli. Sorry sir, ay maning chaluba. Nikna Yare. Laiza mo prap yene kharom da chatkre. Laiza gi tawriba mataw aduda nikti khanjana duna leihori. Ni kada muk changaktuna phi hongli. Laiza su amo prap changaktuna phiandagi phanek ama pairaga marum da changkhre. Niktaga hanna yenglamba janati. Niksu ngayak potha boina TV du thagaladuna yengduna leiri. Laiza su chaithabadu loiraduna amo makhada kumkhre. Mahakna thokibadu haifet yengduna leihori matomta sukhalli. Karino asibo kainom tau leirame. Ngayaki matung Laiza su cha cup ama pairaduna changlakli. Cha cup adu table mathaktuda thamli. Yambong cha ni Laiza da haifet yengladuna Nangonadi kanana chapuro haiba. Haidadi yadro mi waramani ne pubiraga thakningdradi ai thake hairaga cha cup tu paigi tawi ning makhut aduna cup lamlokliba Laiza gi makhut tu taphai mamai du pulap Laiza romda orsiladuna hairai. Aigi oina puraba natro adudi mapuse ai tadro aina thakpa taba. Mana oina cha du lawraga thakli. Cha du thakna kari wakhalda no bu khangde nokfet ka su tawri. Laiza matomta marum soli. Thakningdabaga su sari yam lemba saiba pakte. Niksu taribara tadribara khangde khumlai. Thadi thai. Laiza moigi wall clock aduda yingkhaladuna sana halani halaga chanaba ai megi hobiruge. Laiza mo phatkumkhre. Ho mi leibro kana leige amta thokpiro. Ivana sutaraduna imungdagi thorakli. Kaino khombiza oi noi na pagi bartona ma thanamge tawbane usitira. Lisandu usitana karyamnaraduna Se yang kuinaga lepatale. Is napadi kenom hange Kaino nangse arangpham oiribo. Lisan pisum namadu chingkhaladuna kai haibaduna natene nangna yogdaba thodo watho kumai hero usomela sibu kari legeba ama phang yawramne yawdre khaluragana maningda tabli hekte ina leramne. Naiba haise singaktani. Chala he nasaktuga utinaro bhek mankhe Henupi nachindu break haga paune nawwa longde. Lisan magi khudangari du yenglaga oh shit pungsi amang haleba pungda chatpa khoidine matam si am pamuyeba. Miriam nang nasu thabak chinba sariba khara khairadi yaraba natro chale goodbye. Lisan chatlambadu lepladuna amuk Ivana da orsilaklaga hairami. Henupi maugi training horo nang
इमागी ममौ ओइहनगे नंग जापानदगी हुई अमता लेगे खंजबनी लेरोरे नंग ओइ लोइरगे चले चले लीसन ग्रोंग ग्रोंग चेनख्रे हाय मसी फजना मी उसितेन हे मथंग थिंगनबदी नंग खंगनेबा इवाना आइंगोंदा लाक्चबा सारादना लैमगा लाइजगसो नुमिदांगी एंसांग बंदुना लेरी रसेलसो नाकंदा मेगी चादुना लेरी नेक्सु साक्संगदा फोन वारी सा सादुना चंगलकली होय होय टोटल दबुदी 15K मो ओइकिबने होय होय पिक्रो यारे यारे थमे ने ग्लास अमा पाइदुना फिल्टर अदुदगी इसिंग यारगा थकली लोइरगा ग्लास दो बेसिन दुदा थमलमनगा थोकिगे तौवी लैमना इबुंगो ngaikone nangbo nikna kahage mase hayeng dine bazar chaluro chakau bagi pot laina ba imasiga adum chaluro kainu ni bungo ngoroba nangbo leidori base imasi gi pot na dene noi gini noi ne laining bodo leiroro ni laiza de yenglaga horendo ai marol hairage asi hairaga thokre leimana तौरीसे ही बाजार चलू है उरई पारी तौरीसे रसेलना बोक्से ऐसु चटकेको लेमना है चलो नो इसु वानबनी वादी ऐदी लेमना अंगांग फाबा याम लेबनीको चलो नो रसेलना मम्मा लेब्रो लाइजसु होय हाइबगु मकोकतु नोमली मतमदी खरा होख्रे लाइजा निकी मनाक लेपलदुना यम्बों हयेंदी बाजार चनब तौसे कैसु लेट्रब वा अमदा इमासिना चिंगनखिबा याय आइबु नचलमकनी खनबिबा नत्रा मदु ओइरबदी नचलैन हाइबसु याबिनी खले को यम्बों नि वांगांग दबि सुम लै लाइजा अमुंग नोंगलम लगा थोख्रे असुमना चा इसिंग तोगलब तुंगदा निक हकचित लांगे हाइदुना मखोई के टेरेस अदुदा काखलकली ममासी मपाबु होइदी तुम चंगनख्रबनी लाइजग रसिलगसु तुम चंगख्रबनी रेलिंग अदुदा मखुद अनिदो पाइसिंदुना ममितु टेना उसिल्ली इंग लाउरबा महलंग बमाना हकचांग दे येरकपदा कयादा नुंगाइरिबा अमुकसु अनसिलक्तुना मख्वांगदुना ओइना ngaklaga lepli mai nganba maramna adwaida leiriba potsaising loina mayek sengna uri sum yenglakpada urure aquarium aduda yauriba nga sing adu ni yamngakna prap changsiladuna yengli pura angak pahaibadu oikhre aquarium aduda yauriba nga mayamadu kanagi nga sang ngamu ukabi 15 nga ayok nga macha kharasu yauri नि मतौदुदा ngakpana kham thengkre ma yam thuna kumtharakuna laijabu kawrami laija su tumna khunglakli yambo ke hege aquarium da yauriba nga singse kaideno laija ngasai ma na phaba nga mayam ama hapchilambado nishinglai aina ne yambo aduda yokpana hingdong malena aina hapambane ngasai pukhridagi pharaga adugi likligi box to adudadi nga yam komna layena kare nangna hapa hoyambu aina ne ado nga arangbu macha bon kambiga yam yawi adu kai ngano aidem ta sujadre hayin tawragi ko yambo ni mamitu lak thukladuna he yade nangna faba nga se asikak taw atai di yade kai gino aidi yam chaningi yam haudu maleba bas yade minangbo hoi chabiroi ai tumme ni aten mama samdu haifen dan tharaduna sopa aduda masu iptakre mathangi numitni haina kibagi matung inna nik amadi laiza bazar tamna lagli nikna
ꯀꯩ ꯄꯣꯠꯅꯣ ꯂꯩꯗꯣꯏꯁꯤꯕꯣ? ꯈꯪꯗꯤ ꯄꯪꯂꯩ ꯂꯩꯈ꯭ꯔꯁꯦ꯫ ꯍꯩꯃꯥ ꯅꯪꯒꯤ ꯀꯔꯤ ꯂꯩꯗꯣꯏꯅꯣ ꯍꯥꯏꯕꯅꯤ? ꯂꯥꯏꯖ ꯉꯥꯏꯍꯥꯛ ꯈꯜꯂꯤ ꯑꯗꯨꯒ ꯍꯥꯏꯔꯛꯂꯤ, ꯈꯣꯡꯎꯞ ꯑꯃꯅꯦ ꯐꯤ ꯈꯔ ꯍꯣꯡꯕꯝꯅꯦ ꯂꯩꯕꯤꯌꯣ꯫ ꯑꯦ ꯅꯪ ꯄꯩꯁꯥ ꯌꯥꯎꯗ꯭ꯔꯣ? ꯌꯥꯎꯗꯤꯌꯦ, ꯂꯨꯄꯥ 100ꯕꯨꯗꯤ ꯌꯥꯎꯋꯦ꯫ ꯑꯗꯨꯗꯤ ꯀꯥꯏꯗꯩ ꯄꯩꯁꯥꯅ ꯂꯩꯗꯣꯏꯕ? ꯀꯩꯅꯣ ꯌꯥꯝꯕꯨꯡꯒꯤ ꯑꯝꯇ ꯌꯥꯎꯗ꯭ꯔꯣ? ꯌꯥꯎꯗꯦ꯫ ꯑꯌꯥ, ꯑꯗꯨꯗꯤ ꯀꯃꯥꯏ ꯇꯧꯗꯣꯏꯕ? ꯈꯪꯗꯦ ꯇꯨꯡꯏꯟꯅꯔꯛꯑꯣ, ꯁꯣꯠꯄ꯭ꯔꯥ ꯂꯥꯛꯄ꯭ꯔꯥ ꯇꯧꯔꯨꯁꯤ꯫ ꯅꯤꯛꯇꯤ ꯂꯥꯏꯖꯒꯤ ꯃꯇꯧ ꯑꯗꯨꯗ ꯅꯣꯛꯅꯤꯡꯕꯅ ꯂꯣꯏꯔꯕꯅꯤ, ꯑꯗꯨꯕꯨ ꯃꯥ ꯅꯣꯛꯇ꯭ꯔꯦ꯫ ꯂꯥꯏꯖꯗꯤ ꯑꯉꯥꯡ ꯃꯆꯥ ꯑꯃꯒꯤ ꯃꯇꯧꯒꯨꯝ ꯅꯤꯡꯉꯥꯏ ꯇꯧꯗꯨꯅ ꯏꯟꯅꯔꯤ꯫ ꯁꯨꯝ ꯂꯥꯛꯄꯅ ꯅꯤꯛ ꯅꯨꯄꯤ ꯉꯥꯛꯇꯒꯤ ꯐꯤꯔꯣꯜꯁꯤꯡ ꯌꯣꯟꯕ ꯁꯣꯔꯨꯝ ꯑꯃꯗ ꯆꯪꯂꯛꯂꯤ꯫ ꯂꯥꯏꯖꯁꯨ ꯑꯗꯨꯝ ꯏꯟꯅꯔꯛꯂꯤ꯫ ꯅꯤꯛꯁꯨ ꯅꯨꯄꯥ ꯑꯃꯗ ꯀꯔꯤꯅꯣ ꯍꯥꯏꯔꯤ꯫ ꯂꯥꯏꯖꯁꯨ ꯊꯣꯡꯒꯤ ꯃꯄꯥꯜ ꯑꯗꯨꯗ ꯂꯦꯞꯂꯒ ꯂꯩꯔꯤ꯫ ꯅꯤꯛꯅ, ꯀꯩꯗꯧꯔꯦ? ꯁꯤꯗ ꯐꯝꯃꯨ ꯂꯥꯛꯑꯣ꯫ ꯌꯥꯝꯕꯨꯡ, ꯆꯣꯞꯄꯒꯦ ꯍꯥꯏꯔꯣ? ꯍꯩꯠ, ꯐꯝꯃꯨ ꯂꯥꯛꯑꯣ꯫ ꯑꯉꯥꯡꯅꯅꯦ ꯂꯝ ꯌꯥꯝ ꯍꯦꯟꯅꯨ, ꯑꯩꯅ ꯍꯥꯏꯔꯤꯁꯤ ꯇꯥꯎ꯫ ꯂꯥꯏꯖꯁꯨ ꯆꯪꯉꯛꯇꯨꯅ ꯆꯤꯌꯔ ꯑꯃꯗ ꯐꯝꯊꯔꯤ, ꯑꯗꯨꯒ ꯄꯩꯊꯣꯛꯂꯗꯨꯅ ꯑꯣꯟꯊꯣꯛꯂꯒ ꯂꯩꯈ꯭ꯔꯦ꯫ ꯅꯤꯛꯀ ꯋꯥꯔꯤ ꯁꯥꯅꯈꯤꯕ ꯅꯨꯄꯥ ꯑꯗꯨꯁꯨ ꯍꯤꯜꯁ ꯃꯈꯜ ꯈꯔ ꯄꯨꯊꯣꯔꯛꯂꯤ꯫ ꯅꯨꯄꯥ ꯑꯃꯅ, ꯃꯦꯝ, ꯑꯄꯥꯝꯕ ꯑꯃ ꯈꯟꯕꯤꯌꯣ꯫ ꯂꯥꯏꯖ ꯈꯣꯡꯎꯞ ꯃꯌꯥꯝꯗꯨ ꯎꯕꯗ ꯄꯨꯡꯉꯥꯎ ꯉꯥꯎꯈ꯭ꯔꯦ꯫ ꯄꯨꯊꯣꯔꯛꯂꯤꯕ ꯈꯣꯡꯎꯞꯁꯤꯡ ꯑꯗꯨ ꯕꯥꯔꯕꯤ ꯐꯤꯜꯝꯗꯒ ꯌꯥꯎꯕ ꯌꯥꯝ ꯐꯖꯕ ꯗꯥꯏꯃꯟꯒ ꯅꯞꯄꯗꯨ ꯃꯥꯜꯂꯤ, ꯂꯪꯇ꯭ꯔꯤꯛ ꯂꯣꯏꯅ ꯂꯪꯉꯤ꯫ ꯂꯥꯏꯖ ꯅꯤꯛꯇ ꯌꯦꯡꯂꯗꯨꯅ, ꯑꯃꯨꯕ? ꯅꯤꯛꯅ, ꯕ꯭ꯂꯦꯛꯁꯦ ꯑꯣꯏꯅ ꯄꯦꯛ ꯇꯧꯕꯤꯔꯣ꯫ ꯅꯨꯄꯥꯗꯨꯅ ꯐꯖꯅ ꯄꯦꯛ ꯇꯧꯕꯤꯔꯦ, ꯑꯗꯨꯒ ꯑꯃꯨꯛ ꯀꯔꯣꯝꯗꯅꯣ ꯊꯣꯛꯈꯤꯗꯨꯅ ꯉꯥꯏꯍꯥꯛꯀꯤ ꯃꯇꯨꯡ ꯐꯤ ꯈꯔ ꯑꯃꯨꯛ ꯄꯨꯁꯤꯜꯂꯛꯂꯤ꯫ ꯐꯤꯗꯨ ꯂꯥꯏꯖꯗ ꯑꯄꯥꯝꯕ ꯈꯟꯅꯕ ꯍꯥꯏꯔꯛꯂꯤ꯫ ꯂꯥꯏꯖ ꯃꯃꯤꯠꯇꯨ ꯀꯤꯔꯨ ꯅꯤꯛꯂꯣꯝꯗ ꯌꯦꯡꯈꯠꯂꯛꯂꯤ꯫ ꯅꯤꯛꯇꯤ ꯅꯥꯀꯜ ꯑꯃꯗ ꯑꯣꯟꯊꯣꯛꯂꯒ ꯂꯩ꯫ ꯅꯨꯄꯥ ꯑꯃꯅ, ꯃꯦꯝ, ꯑꯄꯥꯝꯕ ꯌꯥꯎꯗ꯭ꯔꯕꯣ? ꯂꯥꯏꯖꯅ, ꯈꯟꯈꯤꯒꯦ꯫ ꯂꯥꯏꯖ ꯐꯤꯒꯗꯨ ꯈꯟꯐꯝ ꯈꯪꯗ꯭ꯔꯦ꯫ ꯍꯦꯛ ꯎꯕꯗ ꯈꯪꯂꯦ ꯃꯗꯨꯗꯤ ꯐꯤꯁꯤꯡ ꯑꯗꯨ ꯃꯃꯜ ꯑꯇꯥꯡꯕ ꯉꯥꯛꯇꯅꯤ ꯍꯥꯏꯕ꯫ ꯂꯥꯏꯖ ꯁꯨꯝ ꯇꯟꯗꯦ ꯃꯥꯟꯗꯦ ꯇꯧꯕꯗꯨꯗ ꯅꯤꯛꯅ ꯍꯪꯂꯛꯏ, ꯀꯩꯅꯣ ꯈꯜꯂꯣ꯫ ꯂꯥꯏꯖꯅ, ꯋꯥꯗꯨ ꯉꯥꯡꯕ ꯂꯣꯏꯕ ꯅꯪꯗꯤ ꯑꯄꯥꯝꯕꯗꯣ ꯈꯜꯂꯣ꯫ ꯂꯥꯏꯖ ꯐꯤꯗꯨ ꯑꯃꯨꯛ ꯈꯟꯕ ꯍꯧꯔꯦ꯫ ꯂꯦꯚꯦꯟꯗꯔ ꯀꯂꯔꯗ ꯋꯥꯏꯠ ꯃꯌꯦꯛ ꯆꯠꯄꯗꯨ ꯈꯜꯂꯤ꯫ ꯁꯤꯁꯦ꯫ ꯅꯤꯛꯅ ꯑꯃꯨꯛ, ꯄꯦꯛ ꯇꯧꯕꯤꯔꯣ꯫ ꯅꯨꯄꯥꯗꯨꯅ ꯐꯤꯗꯨ ꯄꯦꯛ ꯇꯧꯗꯨꯅ ꯄꯤꯔꯛꯂꯤ꯫ ꯅꯤꯛꯅ, ꯀꯌꯥ ꯇꯥꯔꯒꯦ? ꯁꯥꯔ, ꯐꯤꯁꯦ ꯑꯃꯗ 30K ꯂꯩꯕꯅꯦ꯫ ꯂꯥꯏꯖ ꯃꯃꯜꯗꯨ ꯇꯥꯕꯗ ꯃꯇꯤꯟꯗꯨ ꯀꯨꯠ ꯂꯥꯎꯅ ꯌꯣꯠꯊꯩ꯫ ꯃꯍꯥꯛ ꯐꯤꯗꯨ ꯏꯟꯒꯗꯧꯕ ꯇꯟꯁꯤꯜꯂꯛꯂꯤ꯫ ꯃꯇꯣꯝꯇꯁꯨ ꯈꯟꯖꯩ, ꯃꯍꯥꯛꯅ ꯑꯁꯤꯒꯨꯝꯕ ꯐꯤ ꯑꯁꯤ ꯏꯟꯕꯒꯤ ꯃꯇꯤꯛꯂ ꯍꯥꯏꯅ ꯍꯟꯗꯣꯛꯂꯒꯦ ꯐꯥꯎꯕ ꯍꯥꯏꯅꯤꯡꯂꯛꯂꯤ꯫ ꯅꯨꯄꯥꯗꯨꯁꯨ ꯃꯈꯥ ꯇꯥꯔꯛꯂꯤ, ꯍꯤꯜꯁꯤꯅ 5Kꯅꯤ꯫ ꯅꯤꯛꯅ, ꯀꯥꯔꯗ ꯄꯦꯃꯦꯟ ꯌꯥꯕ꯭ꯔꯣ? ꯌꯥꯅꯤ ꯁꯥꯔ, ꯁꯣꯝꯗ ꯂꯥꯛꯄꯤꯌꯣ꯫ ꯑꯁꯨꯝꯅ ꯅꯤꯛꯁꯨ ꯄꯩꯁꯥ ꯄꯤꯔꯝꯂꯕ ꯇꯨꯡꯗ ꯂꯥꯏꯖꯒ ꯄꯨꯟꯅ ꯂꯥꯛꯂꯤ꯫ ꯂꯥꯏꯖꯅ, ꯌꯥꯝꯕꯨꯡ, ꯐꯤꯁꯦ ꯇꯥꯡꯃꯟꯗ꯭ꯔꯣ? ꯑꯗꯣ ꯀꯩꯗꯧꯔꯕ? ꯑꯩ ꯏꯟꯕ ꯏꯀꯥꯏꯌꯦ꯫ ꯀꯔꯤꯒꯤ? ꯑꯗꯨꯕꯨ ꯃꯤꯅ ꯏꯟꯅꯗꯕ꯭ꯔꯣ? ꯃꯤꯅ ꯏꯟꯅꯅꯕ ꯁꯥꯔꯛꯑꯕꯅꯤ꯫ ꯑꯗꯨ ꯑꯣꯏꯔꯁꯨ, ꯌꯥꯝꯕꯨꯡ, ꯆꯥꯛ ꯂꯥꯝꯃꯤ, ꯆꯥ ꯊꯛꯈꯤꯁꯦ꯫ ꯀꯔꯥꯏꯗ? ꯑꯁꯤꯗ ꯏꯃꯥꯁꯤꯡꯅ ꯐꯝꯃꯤꯁꯦ ꯑꯁꯤꯗꯅꯤ꯫ ꯅꯤꯛꯁꯨ ꯌꯦꯡꯊꯣꯔꯛꯂꯤ꯫ ꯍꯣꯏ, ꯂꯥꯛꯑꯣ꯫ ꯂꯥꯏꯖꯅ ꯍꯥꯏꯔꯤꯕꯗꯨ ꯕꯖꯥꯔꯒꯤ ꯆꯥꯛ ꯆꯥꯐꯝ, ꯆꯥ ꯕꯣꯔꯥ ꯌꯣꯟꯕ ꯃꯌꯥꯝ ꯑꯃ ꯐꯝꯂꯤꯕ ꯑꯗꯨꯗꯅꯤ꯫ ꯇꯁꯦꯡꯕꯗꯤ ꯅꯤꯛ ꯃꯥꯅ ꯍꯦꯛ ꯄꯣꯛꯂꯛꯄꯗꯒꯤ ꯑꯗꯨꯒꯨꯝꯕ ꯆꯥ ꯊꯛꯇ꯭ꯔꯤꯕꯅꯤ꯫ ꯂꯥꯏꯖꯅ ꯆꯥꯛ ꯂꯥꯝꯃꯤ ꯍꯥꯏꯕꯗꯨꯗ ꯇꯟꯅ ꯌꯥꯔꯤꯕꯅꯤ꯫ ꯃꯣꯏ ꯑꯅꯤꯁꯨ ꯆꯪꯂꯛꯇꯨꯅ ꯄꯨꯟꯅ ꯐꯝꯃꯤꯟꯅꯔꯤ꯫